ꯑꯦꯑꯥꯏꯅ ꯚꯤꯗꯤꯑꯣ ꯁꯥꯕꯁꯤꯁꯨ ꯑꯋꯥꯕ ꯑꯃꯅꯦ ꯑꯍꯤꯡꯗ ꯇꯨꯝꯗꯉꯩ ꯁꯥꯔꯒ ꯃꯣꯏꯁꯨ ꯃꯀꯣꯛ ꯁꯥꯒꯠꯂꯕ ꯀꯩꯅꯣ ꯑꯩꯗꯤ ꯁꯨꯝ ꯆꯨꯝꯅ ꯃꯤ ꯀꯧ ꯈꯣꯠꯂꯨ ꯍꯥꯏꯅ ꯍꯥꯏꯔꯒ ꯃꯣꯏꯅ ꯃꯤ ꯀꯧꯕꯩ ꯃꯍꯨꯠꯇ ꯏꯁꯩꯒ ꯁꯛꯀꯠꯂꯛꯇꯅ ꯒ꯭ꯌꯥꯟ ꯑꯃ ꯇꯥꯗꯦ ꯅꯤꯄꯥꯁꯤꯁꯨ ꯅꯨꯄꯤꯁꯤꯁꯨ ꯑꯗꯩꯗꯤ ꯑꯃꯈꯛꯁꯨ ꯃꯤꯗꯣ ꯐꯨ ꯍꯥꯏꯅ ꯍꯥꯏꯔꯒ ꯐꯨꯔꯒ ꯑꯃ ꯆꯩ ꯆꯥꯔꯤꯕ ꯃꯤꯗꯨꯅ ꯑꯃꯨꯛ ꯉꯥꯛꯊꯣꯔꯛꯇꯅ ꯑꯃꯨꯛ ꯑꯅꯤꯗꯣ ꯆꯩꯅꯕ ꯃꯥꯟꯁꯤꯜꯂꯛꯑꯦꯕ ꯁꯣꯏꯕꯁꯤꯡꯁꯦ ꯃꯣꯏꯁꯤꯁꯨ ꯗꯤꯇꯦꯛ ꯇꯧꯕꯗ ꯑꯩꯗꯤ ꯏꯁꯨ ꯏꯕ ꯑꯃꯨꯛꯀ ꯑꯃꯨꯛ ꯃꯥꯛꯁ ꯖꯦꯅꯦꯔꯦꯠ ꯇꯧꯅꯕ ꯍꯣꯠꯅꯕꯗ ꯋꯥꯗꯤ ꯋꯥꯏ ꯑꯁꯦꯡꯕ ꯌꯦꯡꯉꯨꯅꯦ ꯑꯃꯁꯨ ꯍꯩꯄꯥ ꯁꯥꯡꯉꯩ ꯑꯩꯅ ꯃꯤꯗꯣ ꯆꯦꯟꯊꯣꯔꯛꯎ ꯀꯥꯏꯁꯨ ꯅꯨꯄꯤ ꯑꯃꯁꯨ ꯆꯦꯟꯊꯣꯔꯛꯄꯒꯁꯨ ꯌꯥꯎꯏ ꯑꯩꯅ ꯅꯨꯄꯤ ꯆꯦꯟꯊꯣꯛꯍꯜꯂꯧꯁꯨ ꯍꯥꯏꯕ ꯅꯠꯇꯦ ꯅꯨꯄꯤ ꯑꯃ ꯍꯩꯄꯥ ꯁꯥꯡꯉꯩ ꯆꯦꯟꯊꯣꯔꯛꯏ ꯃꯌꯥꯝ ꯃꯤꯠꯌꯦꯡ ꯇꯥꯃꯤꯟꯅꯁꯤ ꯑꯣ ꯈꯥꯕꯥꯒꯤ ꯃꯄꯥ ꯑꯣ ꯈꯥꯕꯥꯒꯤ ꯃꯄꯥ ꯌꯨꯝꯗ ꯂꯩꯕ꯭ꯔꯣ Tacho, tacho, yumda labro. Tacho, tacho, yumda labro. Tacho, tacho, yumda labro. Tacho, tacho, yumda labro. ꯑꯣ ꯈꯥꯕꯥꯒꯤ ꯃꯄꯥ ꯑꯣ ꯈꯥꯕꯥꯒꯤ ꯃꯄꯥ ꯌꯨꯝꯗ ꯂꯩꯕ꯭ꯔꯣ I'm gonna teach you a lesson. How dare you disobey me? I'm gonna teach you a lesson. How dare you disobey me?